ꯃꯌꯥꯝꯗꯣ ꯍꯔꯥꯎ ꯍꯔꯥꯎ ꯉꯥꯏꯍꯥꯛ ꯋꯥꯔꯤ ꯋꯥꯇꯥꯏ ꯁꯥꯟꯅꯔꯝꯃꯤ꯫ ꯔꯥꯖꯅ "ꯑꯗꯨꯗꯤ ꯏꯆꯦꯟ, ꯏꯆꯟ, ꯏꯆꯥꯁꯥ ꯆꯥꯛ ꯆꯥꯎꯅꯕ ꯂꯦꯡꯉꯁꯤꯔꯥ?" ꯃꯌꯥꯝꯗꯣ ꯍꯣꯏ ꯍꯥꯏꯕꯒꯨꯝ ꯍꯔꯥꯎ ꯍꯔꯥꯎ ꯍꯧꯒꯠꯅꯩ꯫ ꯔꯥꯖꯒ ꯄ꯭ꯔꯤꯇꯝꯒ ꯃꯥꯡ ꯊꯥꯔꯒ ꯊꯣꯔꯛꯏ꯫ ꯔꯣꯖꯔꯅ ꯉꯁꯥꯏꯅ ꯃꯈꯥ ꯊꯥꯕ ꯀꯨꯛꯁꯤꯡꯗ ꯁꯤꯟꯅꯔꯝꯃꯕꯅꯤ꯫ ꯁꯥꯡꯂꯕ ꯇꯦꯕꯜ ꯑꯗꯨꯗ ꯅꯤꯡꯊꯤꯖꯅ ꯊꯣꯡ ꯊꯥꯛꯂꯕ ꯃꯊꯦꯜ ꯂꯨꯀꯣꯏꯅ ꯉꯥꯏꯗꯨꯅ ꯂꯩꯔꯝꯃꯤ꯫ ꯃꯄꯥꯟ ꯂꯝꯒꯤ ꯃꯈꯜ ꯃꯊꯦꯜꯁꯨ ꯌꯥꯎꯔꯤ꯫ ꯄ꯭ꯔꯤꯇꯝꯅ "ꯏꯕꯥꯏ, ꯑꯣꯟꯊꯣꯛꯅ ꯌꯥꯝꯈ꯭ꯔꯦꯗ ꯃꯊꯦꯜ ꯃꯌꯥꯝꯁꯤꯗꯤ." ꯔꯥꯖꯅ ꯅꯣꯛꯃꯤ ꯅꯣꯛꯃꯤ "ꯅꯌꯥ ꯅꯨꯄꯥ ꯑꯇꯣꯝꯕꯅ ꯁꯤꯜ ꯂꯥꯡꯕꯅꯤ." ꯄ꯭ꯔꯤꯇꯝ ꯔꯣꯖꯔꯗ ꯌꯦꯡꯂꯒ ꯍꯥꯏꯔꯞ ꯅꯣꯛꯆꯩ꯫ "ꯏꯆꯥ ꯑꯇꯣꯝꯕꯤꯗꯤ ꯍꯌꯦꯡꯋꯥꯏ ꯑꯍꯥꯎ ꯑꯍꯥꯎꯕ ꯆꯥꯃꯟꯗꯅ ꯕꯣꯝ ꯑꯣꯜꯂꯅꯤꯗꯣ." ꯃꯌꯥꯝꯗ ꯅꯣꯛꯃꯤꯟꯅꯩ꯫ ꯂꯤꯅ "ꯃꯃꯥ, ꯂꯦꯡꯁꯤꯟꯁꯤ." ꯃꯟꯗꯥꯅ "ꯐꯅꯤ ꯐꯅꯤ." ꯑꯁꯨꯝꯅ ꯅꯨꯃꯤꯠꯇꯨ ꯍꯔꯥꯎ ꯍꯔꯥꯎꯅ ꯆꯥꯛ ꯆꯥꯃꯤꯟꯅꯔꯦ ꯍꯥꯏꯔꯒ ꯂꯨꯍꯣꯡꯕꯒꯤ ꯋꯥꯐꯝ ꯀꯌꯥꯁꯨ ꯍꯧꯗꯣꯛꯅꯔꯝꯃꯤ꯫ ꯄꯨꯡ ꯈꯔ ꯀꯥꯟꯅꯔꯕ ꯃꯇꯨꯡꯗ ꯃꯈꯣꯏꯁꯨ ꯍꯔꯥꯎ ꯍꯔꯥꯎꯅ ꯆꯠꯈ꯭ꯔꯦ꯫ ꯔꯥꯖ, ꯂꯤ, ꯔꯣꯖꯔ ꯃꯈꯣꯏ ꯑꯍꯨꯝ ꯑꯃꯨꯛ ꯋꯥꯔꯤ ꯋꯥꯇꯥꯏ ꯁꯥꯟꯅꯔꯤ꯫ ꯔꯥꯖꯅ "ꯅꯈꯣꯏ ꯑꯅꯤꯃꯛꯀꯤ ꯀꯨꯊꯤꯗꯨ ꯄꯥꯕꯨꯡꯗ ꯄꯤꯔꯛꯎ, ꯅꯁꯥ ꯅꯁꯥꯗ ꯂꯩꯕ꯭ꯔꯥ?" ꯔꯣꯖꯔꯅ "ꯑꯩꯒꯤꯗꯤ ꯂꯩ ꯄꯥꯕꯨꯡ." ꯂꯤꯅ "ꯄꯥꯕꯨꯡ, ꯑꯩꯒꯤꯗꯤ ꯑꯩꯒꯤ ꯀꯥꯗ ꯌꯨꯝꯗ ꯂꯩꯔꯝꯒꯅꯤ." "ꯐꯔꯦ, ꯑꯩ ꯑꯊꯨꯕꯗ ꯌꯨꯝꯗꯨꯁꯨ ꯁꯦꯝꯖꯤꯟꯅꯕ ꯍꯥꯏꯈ꯭ꯔꯒꯦ, ꯑꯩꯅ ꯁꯪꯗꯕꯒ ꯅꯣꯏꯁꯨ ꯅꯊꯧ ꯍꯣꯠꯅꯕꯒ." ꯂꯤ ꯅꯨꯡꯉꯥꯏꯇꯅ "ꯄꯥꯕꯨꯡ." "ꯍꯥꯏꯌꯨ." "ꯂꯨꯍꯣꯡꯕ ꯍꯥꯏꯕꯁꯦ ꯃꯩꯇꯩ ꯑꯩꯈꯣꯏꯒꯤꯗꯤ ꯁꯝꯖꯤꯟꯕ ꯁꯨꯡꯉꯥꯡꯕ ꯌꯥꯗ꯭ꯔꯕ ꯆꯠꯅꯕꯤ ꯑꯃꯅꯤ꯫ ꯍꯥꯏꯕꯗꯤ ꯕꯣꯔꯒꯤ ꯃꯄꯥ ꯑꯍꯨꯝ ꯃꯃꯥ ꯑꯍꯨꯝ ꯆꯪꯒꯗꯧꯔꯤꯕꯅꯤ." ꯔꯣꯖꯔꯁꯨ ꯅꯨꯡꯉꯥꯏꯇꯅ "ꯑꯩꯒꯤꯗꯤ ꯄꯨꯝꯅꯃꯛ ꯑꯁꯤ ꯄꯥꯕꯨꯡꯅ ꯅꯆꯥꯅꯤ ꯈꯜꯂꯒ ꯑꯗꯨꯝ ꯁꯤꯟꯕꯤꯔꯣ, ꯏꯃꯥ ꯏꯄꯥ ꯂꯩꯇ꯭ꯔꯦ ꯍꯥꯏꯅ ꯈꯜꯂꯕꯅꯤ." ꯂꯤꯅ ꯅꯨꯡꯉꯥꯏꯇꯅ "ꯔꯣꯖꯔ, ꯑꯗꯨꯝꯅ ꯀꯩꯒꯤ ꯍꯥꯏꯔꯤꯕꯅꯣ? ꯄꯥꯕꯨꯡ ꯂꯩꯁꯤꯗꯤ, ꯅꯪꯒꯤꯁꯨ ꯄꯥꯕꯨꯡꯅꯤ." ꯔꯥꯖꯅ "ꯑꯩ, ꯏꯆꯥꯁꯥ, ꯅꯣꯏꯒꯤꯗꯃꯛꯇꯅꯤꯅꯦ ꯄꯥꯕꯨꯡꯅ ꯍꯤꯡꯂꯤꯕꯁꯦ, ꯀꯔꯤꯒꯤ ꯊꯃꯣꯏ ꯄꯤꯛꯊꯔꯤꯕꯅꯣ? ꯑꯩꯅ ꯐꯅꯕ ꯂꯣꯏꯅ ꯁꯤꯟꯒꯅꯤ꯫ ꯊꯣꯏꯕ, ꯄꯥꯕꯨꯡꯒꯤ ꯃꯤ ꯋꯥꯠꯇꯦꯅꯦ. ꯈꯨꯔꯥꯇꯣꯝꯕ ꯍꯣꯏ ꯏꯕꯣꯝꯆꯥ ꯍꯣꯏꯗ ꯍꯥꯏꯔꯕꯗ ꯍꯔꯥꯎ ꯍꯔꯥꯎꯅ ꯂꯣꯏꯅ ꯌꯥꯔꯛꯀꯅꯤ. ꯏꯍꯦ, ꯑꯗꯨꯒꯤꯕꯨ ꯀꯔꯤꯒꯤ ꯃꯊꯥ ꯁꯥꯏꯅꯣ? ꯂꯤꯅ "ꯑꯗꯨ ꯄꯥꯕꯨꯡ, ꯀꯨꯊꯤ ꯌꯦꯡꯕ ꯆꯠꯄꯗꯤ ꯅꯨꯄꯤꯅ ꯆꯠꯅꯗꯥꯏ. ꯑꯗꯨꯒꯤꯁꯨ ꯄꯥꯕꯨꯡꯅ ꯐꯅꯕ ꯂꯣꯏꯅ ꯁꯤꯟꯒꯅꯤ ꯀꯩꯗꯧꯔꯒꯦ ꯊꯣꯏꯕ? ꯂꯩꯀꯥꯏꯒꯤ ꯈꯨꯔꯥꯇꯣꯝꯕꯒꯤ ꯂꯣꯏꯅꯕꯤ, ꯅꯣꯏ ꯕꯨꯕꯣꯛꯀ ꯊꯥꯏꯅꯗꯒꯤ ꯅꯨꯡꯁꯤꯅꯅ ꯇꯤꯟꯅꯖꯔꯛꯄ ꯑꯩꯒꯥꯕꯨ ꯑꯁꯪꯕꯤꯗ ꯍꯥꯏꯈꯤꯕꯗ ꯃꯥꯅ ꯂꯣꯏꯅ ꯁꯤꯜꯂꯛꯑꯗꯧꯅꯤ." ꯂꯤ ꯋꯥꯈꯜꯗꯣ ꯈꯔ ꯌꯥꯡꯖꯩ. ꯏꯃꯨꯡꯁꯤꯒꯤ ꯑꯣꯏꯔꯤꯕ ꯃꯇꯧꯁꯤ ꯈꯜꯂꯨꯔꯒ ꯃꯤꯔꯣꯜ ꯂꯩꯖꯗꯕꯅꯤꯅ ꯂꯨꯍꯣꯡꯕ ꯑꯁꯤ ꯇꯖꯣꯞ ꯇꯖꯣꯞ ꯑꯣꯏꯍꯟꯅꯤꯡꯗꯕꯒꯤ ꯄꯥꯈꯠꯆꯔꯨꯕꯅꯤ. ꯃꯔꯨꯞ ꯃꯄꯥꯡꯒꯤ ꯃꯃꯥꯡꯗꯁꯨ ꯍꯦꯛ ꯌꯦꯡꯕꯗꯁꯨ ꯅꯨꯡꯉꯥꯏꯕ ꯐꯖꯕ ꯍꯥꯏꯕꯗꯨ ꯑꯣꯏꯍꯟꯅꯤꯡꯂꯤꯕꯅꯤ. ꯑꯉꯥꯡꯃꯛꯁꯨ ꯅꯠꯇ꯭ꯔꯕꯅꯤꯅ ꯈꯔ ꯃꯑꯣꯡ ꯃꯔꯤꯟ ꯇꯥꯅ ꯄꯥꯡꯊꯣꯛꯄ ꯄꯥꯝꯖꯔꯝꯃꯤ. ꯔꯣꯖꯔꯅ "ꯇꯥꯃꯣ, ꯀꯣꯔꯠ ꯃꯦꯔꯦꯖ ꯑꯣꯏꯅ ꯇꯧꯔꯁꯤꯔꯥ?" ꯂꯤꯅ "ꯅꯪ ꯍꯦꯛ ꯇꯧꯔꯣ. ꯑꯩꯗꯤ ꯑꯦꯜꯕꯝꯒ ꯅꯝꯗꯣꯔꯤ, ꯐꯣꯇꯣꯁꯨꯠꯇ ꯅꯠꯇꯦ. ꯀꯦꯛ ꯑꯗꯣ ꯃꯊꯣꯟ 10 ꯂꯣꯟꯕꯤ ꯇꯧꯕꯅꯤ." "ꯂꯤꯔꯛꯄꯁꯦ ꯂꯛꯖꯔꯤ ꯄꯥꯝꯅꯕ ꯑꯣꯏꯔꯦ." ꯔꯥꯖꯅ "ꯆꯣ, ꯄꯨꯡꯁꯦ 9 ꯇꯥꯔꯦ, ꯄꯣꯊꯥꯅꯧꯔꯣ." ꯑꯅꯤꯗꯣ ꯑꯃꯨꯛ ꯋꯥꯊꯤ ꯉꯥꯡꯅꯗꯅ ꯂꯥꯛꯏ. ꯂꯤꯅ "ꯌꯨꯝꯒꯗꯣ ꯑꯝꯇ ꯈꯔ ꯆꯪꯈꯩ ꯁꯝꯖꯤꯟꯈꯤꯒꯦ. ꯑꯃꯨꯛꯇꯪ ꯍꯣꯡꯕꯅꯤꯅ ꯄꯤꯛꯅꯒꯗꯤ ꯍꯣꯡꯂꯔꯣꯏꯍꯦ, ꯂꯩꯕꯥꯛ ꯄꯨꯡꯖꯥꯎ ꯊꯤꯜꯍꯟꯒꯅꯤ." ꯔꯣꯖꯔꯅ "ꯄꯨꯡ ꯈ꯭ꯋꯥꯏꯗꯒꯤ ꯆꯥꯎꯕ ꯑꯃ ꯁꯥꯍꯜꯂꯒ ꯊꯤꯜꯍꯜꯂꯣ. ꯑꯗꯣ ꯑꯩꯗꯤ ꯅꯨꯄꯤꯗꯨꯗ ꯃꯩꯇꯩꯒꯤ ꯐꯤꯖꯣꯜ, ꯍꯥꯏꯗꯤ ꯀꯆꯦꯡꯂꯩꯒꯤ ꯎꯞꯄꯤꯗꯣ ꯁꯦꯠꯂꯣ ꯍꯥꯏꯅꯤ." ꯂꯤꯅ "ꯑꯩꯗꯤ ꯗꯣꯟ ꯇꯧꯔꯣꯏ, ꯄꯦꯅꯥ ꯄꯥꯔꯇꯤ ꯑꯣꯏꯅ ꯅꯦꯛꯀꯅꯤ. ꯊꯥꯡ ꯇꯥꯒꯤ ꯄꯥꯔꯇꯤꯁꯨ ꯅꯦꯛꯀꯅꯤ." "ꯌꯥꯝ ꯅꯩꯗꯣꯔꯤꯅꯦ ꯍꯥꯏꯁꯤꯅꯗꯤ." "ꯅꯩꯗ꯭ꯔꯗꯤ ꯀꯩꯅꯣ, ꯈ꯭ꯔꯣꯄꯇꯤ ꯖꯦꯀꯣꯕꯀꯤ ꯃꯃꯥꯍꯜꯒꯤ ꯃꯆꯥꯅꯤ." "ꯑꯆꯥ." ꯂꯤꯁꯨ ꯅꯣꯛꯆꯩ. ꯑꯅꯤꯗꯨ ꯃꯥꯒꯤ ꯑꯦꯄꯥꯔꯠꯃꯦꯟꯗ ꯂꯥꯛꯅꯔꯦ. ꯂꯤꯅ ꯇꯣꯟꯒꯤ ꯑꯦꯄꯥꯔꯠꯃꯦꯟ ꯍꯦꯛ ꯂꯥꯟꯕꯒ ꯍꯥꯏꯐꯦꯠ ꯂꯦꯞꯄꯒ ꯌꯦꯡꯖꯩ. "ꯇꯣꯟ, ꯅꯪꯕꯨ ꯀꯔꯝ ꯂꯩꯔꯤꯒꯕ? ꯇꯥꯃꯣꯒꯤ ꯂꯨꯍꯣꯡꯕꯗꯤ ꯂꯥꯛꯍꯟꯅꯤꯡꯕꯅꯤ.
ꯑꯗꯨꯕꯨ ꯂꯥꯛꯄꯤꯌꯨ ꯌꯥꯔꯣꯏꯀꯣ? ꯉꯔꯥꯡꯗ ꯑꯗꯨ ꯀ꯭ꯂꯣꯁ ꯑꯣꯏꯔꯝꯕꯗꯣ ꯉꯁꯤꯗꯤ ꯌꯥꯝ ꯇꯝꯅꯔꯦꯀꯣ? ꯔꯣꯖꯔꯅ ꯇꯥꯃꯣ ꯀꯩꯗꯧꯔꯒꯦ? ꯆꯪꯒꯦ ꯍꯥꯏꯗ꯭ꯔꯒ ꯑꯩ ꯌꯦꯡꯂꯩꯗꯣ? ꯑꯩꯁꯨ ꯈꯪꯉꯤꯗ ꯇꯥꯃꯣ, ꯑꯩꯁꯨ ꯅꯨꯄꯥꯅꯤ, ꯑꯩꯒꯤꯁꯨ ꯊꯃꯣꯏ ꯄꯥꯜꯂꯦ, ꯕ꯭ꯔꯦꯟ ꯄꯥꯜꯂꯦ. ꯆꯪꯖꯈ꯭ꯔꯒꯦ, ꯂꯩꯍꯧꯔꯣ, ꯑꯩꯈꯣꯏꯗꯤ ꯕ꯭ꯔꯦꯟ ꯄꯥꯟꯖꯗꯦ. ꯔꯣꯖꯔꯁꯨ ꯅꯣꯡꯃꯩ ꯆꯪꯈ꯭ꯔꯦ. ꯃꯇꯝ ꯈꯔ ꯂꯩꯔꯒ ꯔꯥꯖꯁꯨ ꯃꯌꯨꯝꯗ ꯆꯠꯇꯨꯅ ꯁꯦꯝꯒꯠ ꯁꯥꯒꯠꯅꯕ ꯃꯤꯁꯇ꯭ꯔꯤ ꯀꯌꯥ ꯅꯦꯛꯂꯝꯃꯤ. ꯃꯌꯥꯝꯗꯨ ꯄꯥꯟꯅꯅꯕ ꯅꯨꯡꯇꯤꯒꯤ ꯕꯣꯗꯤꯒꯥꯔꯗ 2 ꯑꯃꯁꯨ ꯊꯅꯝꯃꯤ. ꯂꯩꯀꯥꯏꯒꯤ ꯃꯈꯨꯔꯝ ꯃꯟꯗꯣꯟ ꯊꯣꯛꯄꯁꯤꯡꯗꯁꯨ ꯂꯤ ꯂꯨꯍꯣꯡꯕꯒꯤ ꯋꯥꯐꯝ ꯀꯌꯥ ꯍꯥꯏꯔꯝꯃꯤ. ꯔꯥꯖꯅ ꯂꯥꯏꯔꯕꯁꯤꯡꯕꯨ ꯃꯇꯦꯡ ꯄꯥꯡꯂꯛꯄꯅ ꯃꯥꯒꯤꯁꯨ ꯃꯤ ꯋꯥꯠꯂꯝꯗꯦ. ꯂꯣꯏꯅꯃꯛꯅ ꯍꯔꯥꯎ ꯍꯔꯥꯎ ꯌꯥꯕꯤꯔꯛꯏ. ꯃꯗꯣꯟ ꯊꯣꯛꯄ ꯑꯃꯗꯁꯨ ꯂꯤ ꯑꯃꯗꯤ ꯔꯣꯖꯔ ꯑꯅꯤꯃꯛꯀꯤ ꯀꯨꯊꯤ ꯄꯤꯗꯨꯅ ꯅꯨꯄꯤ ꯃꯌꯨꯝꯒ ꯄꯨꯟꯅ ꯌꯦꯡꯂꯨꯅꯕ ꯊꯥꯔꯝꯃꯤ. ꯑꯗꯨꯕꯨ ꯂꯤꯒꯤꯗꯤ ꯈ꯭ꯋꯥꯏꯗꯒꯤ ꯑꯐꯕ ꯃꯇꯝꯁꯤ ꯁꯨꯞꯅꯒꯤ ꯊꯈꯥꯏꯇꯃꯛ ꯉꯥꯏꯔꯝꯂꯦ. ꯄꯥꯡꯈꯠꯂꯛꯄ ꯑꯁꯤꯗꯗꯤ ꯃꯄꯣꯛ ꯊꯥ ꯑꯣꯏꯕꯅ ꯐꯠꯇꯦ ꯍꯥꯏꯔꯛꯏ. ꯔꯣꯖꯔꯒꯤꯗꯤ ꯊꯥ 2ꯃꯨꯛ ꯋꯥꯠꯂꯤ. ꯌꯨꯝꯗꯨꯁꯨ ꯁꯦꯡꯗꯣꯛꯄꯒꯤ ꯃꯇꯝꯗꯤ ꯏꯔꯩ ꯂꯩꯇ꯭ꯔꯕꯅꯤꯅ ꯃꯈꯣꯏ ꯑꯃꯨꯛ ꯋꯥ ꯈꯟꯅꯔꯝꯃꯤ. ꯔꯥꯖꯅ ꯊꯣꯏꯕ, ꯑꯁꯨꯝꯅ ꯊꯨꯖꯜꯂꯛꯀꯅꯤ ꯈꯪꯂꯨꯗꯕꯅ ꯌꯨꯝꯁꯨ ꯍꯥꯟꯅ ꯁꯦꯝꯖꯤꯟꯍꯧꯗ꯭ꯔꯦ. ꯄꯥꯕꯨꯡꯒꯤꯗꯤ ꯏꯆꯥꯅꯨꯄꯤ ꯑꯍꯜꯒ ꯑꯣꯏꯕꯒ ꯇꯖꯣꯞꯇꯤ ꯍꯧꯅꯤꯡꯗꯕꯅꯤ. ꯀꯝꯗꯧꯁꯤꯒꯦ? ꯂꯤꯅ ꯄꯥꯕꯨꯡ, ꯅꯪꯂꯔꯣꯏꯗꯕꯅꯤꯅ ꯍꯣꯇꯦꯜꯁꯤꯗ ꯑꯗꯨꯝ ꯂꯩꯔꯒꯦ. ꯀꯩꯁꯨ ꯀꯥꯏꯗꯦꯗ, ꯑꯩꯒꯤ ꯑꯦꯄꯥꯔꯠꯃꯦꯟꯁꯨ ꯑꯁꯨꯛ ꯆꯥꯎꯔꯤꯁꯤꯕꯨ. ꯐꯔꯦ, ꯏꯆꯥꯅꯕꯨ ꯀꯩꯁꯨ ꯈꯟꯗ꯭ꯔꯗꯤ. ꯔꯣꯖꯔꯅ ꯁꯤꯗ ꯂꯩꯕꯅꯁꯨ ꯌꯥꯝꯅ ꯁꯦꯞ ꯑꯣꯏꯗꯣꯔꯤꯕꯅꯤ. ꯑꯩꯗꯤ ꯁꯤꯗ ꯑꯗꯨꯝ ꯂꯩꯖꯒꯦ ꯄꯥꯕꯨꯡ. ꯍꯣꯏ. ꯂꯤꯅ ꯀꯣꯟꯅ ꯐꯖꯅ ꯁꯦꯝꯕ ꯂꯣꯏꯔꯀꯥꯟꯗ ꯑꯃꯨꯛ ꯄꯨꯟꯅ ꯂꯩꯃꯤꯟꯅꯔꯒ ꯂꯣꯏꯔꯦ, ꯅꯠꯇ꯭ꯔꯥ? ꯔꯣꯖꯔꯅ ꯁꯤꯈꯤꯕ ꯃꯌꯥꯝꯗꯨꯅ ꯇꯝꯅꯔꯗꯤ ꯌꯥꯅꯤ, ꯑꯩ ꯁꯤꯗ ꯑꯗꯨꯝ ꯂꯩꯖꯔꯒꯦ. ꯁꯤꯈꯤꯕꯒꯤ ꯋꯥꯗꯤ ꯍꯣꯇꯦꯜꯁꯤꯗꯁꯨ ꯐꯅꯌꯥꯝ ꯁꯤꯈ꯭ꯔꯦ ꯀꯩꯅꯣ. ꯔꯥꯖꯅ ꯏꯍꯦ, ꯅꯣꯏꯅ ꯈꯪꯗꯕꯒꯤ ꯋꯥꯅꯤ. ꯄꯥꯕꯨꯡꯅ ꯑꯃꯥꯏꯕꯤ ꯇꯥꯟꯅꯔꯒ ꯂꯣꯏꯅ ꯊꯋꯥꯏ ꯃꯌꯥꯝꯗꯣ ꯇꯥꯟꯈ꯭ꯔꯕꯅꯤ. ꯌꯨꯝꯗ ꯑꯣꯏꯒꯦꯔꯥ ꯁꯤꯗ ꯑꯣꯏꯒꯦꯔꯥ ꯐꯠꯇ ꯅꯨꯡꯃꯨꯠꯇ ꯑꯃꯠꯇ ꯊꯣꯛꯍꯜꯂꯣꯏꯅ. ꯍꯣꯇꯦꯜ ꯑꯁꯤꯗꯁꯨ ꯂꯥꯏꯁꯪ ꯁꯥꯗꯨꯅ ꯅꯨꯡꯇꯤꯒꯤ ꯏꯔꯥꯠ ꯊꯧꯅꯤꯅꯕ ꯃꯤ ꯊꯝꯂꯤꯕ ꯑꯁꯤꯅꯤ. ꯔꯣꯖꯔꯅ ꯍꯣꯏ ꯄꯥꯕꯨꯡ, ꯑꯗꯨꯕꯨꯗꯤ ꯑꯩꯈꯣꯏꯁꯨ ꯈꯪꯉꯤ. ꯑꯗ ꯁꯤꯈꯤꯕ ꯃꯌꯥꯝꯗꯣ ꯑꯐꯕ ꯃꯤꯗꯤ ꯑꯃꯠꯇ ꯅꯠꯇꯕꯅꯤꯅ ꯁꯨꯝ ꯍꯩꯅꯗꯕꯒꯤ ꯋꯥꯅꯤ. ꯂꯤꯅ ꯅꯨꯄꯥ ꯅꯠꯇꯗꯧꯅ ꯇꯥꯃꯣ, ꯑꯩ ꯃꯤꯗꯤ ꯀꯤꯗꯦ, ꯕꯨꯠꯇꯤ ꯀꯤꯌꯦ. ꯂꯤꯅ ꯕꯨꯠꯇꯤ ꯀꯤꯗꯦ, ꯃꯤꯅꯤ ꯑꯩꯅ ꯀꯤꯔꯤꯁꯦ. We are not same bro. Yep, ꯅꯪꯅ ꯊꯤ, ꯑꯩꯅ ꯐꯖꯩ. ꯐꯖꯔꯁꯨ ꯇꯥꯃꯣꯗꯤ ꯀꯀꯥ ꯑꯣꯏꯔꯛꯑꯕꯅꯤ, ꯑꯩꯈꯣꯏꯗꯤ ꯌꯪꯅꯤ. ꯀꯀꯥ ꯀꯥꯏꯗꯤ ꯍꯥꯏꯔꯛꯀꯅꯨ, ꯂꯥꯛꯇꯨꯅ ꯏꯟꯊꯣꯔꯛꯀꯅꯤ. ꯀꯀꯥ ꯍꯥꯏꯕꯗ ꯁꯥꯎꯅꯤꯡꯕꯒ ꯐꯥꯎꯔꯤꯌꯦ. ꯔꯥꯖꯅ ꯑꯩꯁꯦ ꯃꯤ ꯎꯅꯔꯨꯗꯕ ꯆꯠꯇꯧꯕ ꯌꯥꯝꯃꯤ. ꯅꯈꯣꯏ ꯑꯅꯤꯁꯨ ꯅꯊꯧ ꯍꯣꯠꯅꯧꯔꯣ. ꯃꯇꯝꯁꯦ ꯍꯦꯛꯇ ꯈꯪꯍꯧꯔꯣꯏ. ꯕꯖꯥꯔ ꯆꯠꯂꯒ ꯄꯣꯠ ꯆꯩ ꯂꯩꯗꯧꯕꯁꯤꯡ ꯑꯗꯨꯁꯨ ꯑꯔꯥꯝꯐꯝ ꯇꯥꯟꯅꯔꯒ ꯑꯦꯔꯦꯟꯖ ꯇꯧꯍꯧꯕꯅ ꯐꯒꯅꯤ. ꯂꯤꯅ ꯍꯣꯏ ꯄꯥꯕꯨꯡ. ꯑꯗꯨ ꯄꯥꯕꯨꯡ, ꯃꯃꯥ ꯃꯦꯝꯆꯥ ꯍꯣꯏꯗꯤ ꯍꯥꯏꯔꯣꯏꯗ꯭ꯔꯥ? ꯏꯍꯦ, ꯀꯔꯤꯒꯤ ꯍꯥꯏꯗꯣꯏꯅꯤ, ꯆꯠꯂꯨꯗꯧꯔꯤꯕꯅꯤ ꯃꯊꯪ. ꯏꯟꯚꯥꯏꯠꯁꯨ ꯍꯌꯦꯡ ꯅꯝꯃꯨꯔꯒꯦ. ꯑꯗꯨ ꯄꯥꯕꯨꯡ, ꯅꯨꯄꯤꯒꯤ ꯐꯤꯔꯣꯜ ꯂꯩꯕ ꯈꯣꯠꯄ ꯑꯩꯈꯣꯏꯗꯤ ꯃꯤꯒ ꯂꯩꯇ꯭ꯔꯦ, ꯄꯩꯁꯥ ꯑꯣꯏꯅ ꯄꯤꯈ꯭ꯔꯁꯤꯔꯥ? ꯔꯣꯖꯔꯅ ꯄꯥꯕꯨꯡꯅ ꯃꯥꯏꯅ ꯐꯣꯟꯅꯕ ꯁꯤꯟꯖꯅꯤ. ꯅꯠꯇ꯭ꯔꯒ ꯇꯥꯃꯣꯒ ꯏꯇꯩꯃꯗꯨꯒ ꯆꯠꯂꯒ ꯔꯣꯕꯥꯔꯠ ꯅꯣꯔꯦꯟꯗꯒꯤ ꯍꯦꯛꯇ ꯂꯩꯃꯤꯟꯅꯧꯔꯣ. ꯀꯩꯅꯣ ꯈꯪꯗꯦꯃꯤ. ꯍꯣꯏ, ꯅꯪꯅ ꯈꯪꯗꯕꯩꯅꯤ. ꯂꯨꯍꯣꯡꯕ ꯍꯥꯏꯁꯦ ꯌꯦꯡꯕꯗ ꯅꯨꯡꯉꯥꯏꯕ ꯃꯥꯟꯕꯒꯤ ꯋꯥꯅꯤ. ꯅꯨꯄꯤ ꯃꯌꯨꯝꯅ ꯈꯤꯇꯪ ꯌꯥꯅꯤꯡꯗ꯭ꯔꯗꯤ ꯁꯥꯎꯔꯛꯀꯗꯣꯔꯤꯕꯅꯤ. ꯑꯗꯨꯅ ꯈꯟꯅꯍꯧꯗ ꯌꯥꯗꯕꯅꯤ. ꯅꯨꯄꯤ ꯃꯌꯨꯝꯅ ꯆꯥꯎꯔꯕꯗ 5 ꯆꯥꯛꯀꯧꯕ ꯐꯥꯎ ꯃꯉꯥꯏꯔꯦ. ꯑꯗꯒꯤꯗꯤ ꯅꯨꯄꯥ ꯃꯌꯨꯝ ꯑꯩꯈꯣꯏꯅ ꯅꯩꯕ ꯑꯗꯨꯝ ꯌꯥꯔꯦ. ꯈꯪꯈ꯭ꯔꯦꯗꯀꯣ, ꯑꯩꯈꯣꯏ ꯅꯥꯎ ꯂꯩꯇ꯭ꯔꯁꯨ ꯆꯤꯟ ꯄꯦꯔꯦ ꯑꯃ ꯂꯩꯔꯕꯅꯤꯅ ꯀꯣꯛꯀ ꯆꯤꯛꯏ. ꯔꯥꯖꯁꯨ ꯃꯊꯧ ꯌꯥꯝꯕꯅꯤꯅ ꯃꯔꯨꯞ ꯃꯄꯥꯡꯁꯤꯡ ꯍꯥꯟꯅ ꯎꯅꯗꯨꯅ ꯃꯆꯥ ꯂꯨꯍꯣꯡꯕꯒꯤ ꯃꯇꯥꯡꯗ ꯈꯟꯅ ꯅꯩꯅꯔꯝꯃꯤ. ꯃꯍꯥꯛꯀꯤꯗꯤ ꯑꯍꯥꯟꯕ ꯑꯣꯏꯗꯣꯔꯤꯕꯅꯤꯅ ꯈꯪꯗ ꯍꯩꯇꯕꯗꯨ ꯇꯥꯟꯅꯕ ꯆꯠꯂꯤꯕꯅꯤ. ꯃꯤꯌꯥꯝ ꯃꯥꯡꯗ ꯆꯣꯞꯄꯁꯨ ꯄꯥꯝꯗ. ꯋꯥ ꯇꯥꯟꯅꯅꯕ ꯂꯣꯏꯅꯕꯤꯁꯨ ꯃꯃꯥ ꯃꯄꯥꯁꯨ ꯂꯩꯖꯗ.
Rasu ahin kudingi wakal nungai banate machasingi mamangdabu uthoktabagi wani wata nafam leitaba haise khubak na makha khubada makhol thoktabaga chap manaribani mathang chatluraga lasta ton hoida la ami mahak lakpa ubada tonna babong rasna ibema ichabu kamdorike nungai babong memchasu tarduna thori yambong lengsinbiro icha abaski paisa thabadusu jekni thari hari babong nati icha do doctor oidri fau honarigi khalaga yambong lana lobinu aikhoi leina karigi inabu semdani haidana mayamba anina paisa do tharabani hoi kaisu kaide makoina farak taba yawasu yambong de thairo hoi yambong bema chalo lao bema loluranu chada thakpada pukthalamani yami ngasidi maru mapang unarise makoina lolaga mapam ahum mari thaglabani aina inkhol da khara koiraga thajaba injang khara hekchar ki yambong adubudi yaida kuireda inkhol dagi har haptaba mana masinga chartrise ton imung da changkhre jiko phana nungsidrasu raspudi mapaga tinaramba oibana rasna chamjaba phalambadu ubada tonasu mapagumna khanjarami thanga bolanga paraga inkhol da paliba mana masing hekpa chatkre rasna ichan oina la ebashi ategi nate icha thoibadu lohongdobu kuitre kuthiyeng lubada matam yamna leramtre aduna shachat hongna ba warinare aigidi yengo wata tongta shin miron ga leitabaga sumbagi thongdok thokpasu ahanbu oibaga yambungdi kopu ngawrabani memchasu raski wahaiduda yamna nungai jaramde mating su pangming machanupina amu kai harakani khalubada haifang khanglamde tangkya da targi yambung kuidre ngashida tharga numit mapani khakta ngaire aima kuidre na dude sidani aina matha saribase yumsu samjinba nang hodre hotel da dum leiba tare kone fajana semjilakanda leiba haiduni hoida hotel aduk chawi dibu kaisu kaide aduda leibadunabu safaribani kanan khangi yumda amu landara adi ichaton puraga ngandana la uko memcha handakti nungaitaba pumba phatharaga kaigi laktani laki ambu ibungo jeti mayumda lekhibra magi thabak ado hanjina bahaidina chatkiba hapta phare ichal ma anufana harabasu nonjarabasu mathak thongmana sungai yaroi magi thabak adubu amuk hanjanhanba ngamdobo mi haigadi shupnagi icha sana khaktani warsuwana matam khradi ngayu hayo ai shana thorupaga haige soidini yarakani ayambu ladi haige tonsu mana masing hekpa loiduna changai rasna os yam khrele bema onthokna fajareda mairin khongjungase babu champut janaba torobot ani maga puko ahekpa leye os yam khre ichar bidoise babungdi karimata layakte kele tuni babung aikhoi gidi inkhol da loina hawe memchana makhoi tamu lohungbagi ibungo chekokti tholoidra haidri he khairati khudak to paraklani aduna kon harage na haidribani ton tapna babung tamu lohungdorbo khuidrabani imung manung ni khalaga baton ga doroktrabani ayeng namurani hayobani ngandana la uko ton tumina leikre rasna amuksu waroba shawnaba nungainadaba tawgunu pabungna fanaba loina silakani sana tholokpaga jeki thabak adusu hanjinaba haigani rogersu thani leraka lohonglani icha sanasu magi film singdo hek loisinbaga hongna tawni tonna jekopti kanaga hongdeba
ꯔꯥꯖ ꯅꯣꯛꯂꯒ ꯑꯩꯒꯤꯗꯤ ꯏꯆꯥꯅ ꯏꯃꯧ ꯑꯇꯣꯝꯕꯤ ꯑꯣꯏꯕꯗꯨ ꯀꯨꯏꯔꯕꯅꯤ ꯋꯥꯈꯜꯗ ꯈꯟꯈꯤꯕ ꯑꯩ ꯇꯣꯔꯕꯣꯠ ꯂꯧꯊꯣꯛꯈꯤꯒꯦ ꯄꯥꯕꯨꯡ ꯑꯗꯨ ꯍꯥꯏꯔꯝꯂꯒ ꯆꯪꯈ꯭ꯔꯦ ꯃꯦꯝꯆꯥꯅ ꯍꯥꯟꯅ ꯌꯥꯔꯝꯕꯗꯣ ꯑꯃꯨꯛ ꯌꯥꯈꯤꯗ꯭ꯔꯦ ꯑꯃꯨꯛ ꯀꯝꯗꯧꯗꯣꯏꯅꯣ ꯈꯪꯗ꯭ꯔꯦ ꯀꯣꯛ ꯆꯥꯛꯏꯁꯦ ꯏꯕꯨꯡꯉꯣ ꯆꯦꯀꯣꯞꯇ ꯅꯠꯇꯦ ꯑꯁꯤꯁꯨ ꯀꯟꯅ ꯀꯣꯛ ꯆꯥꯈꯠꯂꯛꯏ ꯀꯩꯁꯨ ꯈꯜꯂꯨꯅꯨ ꯁꯅꯥꯅ ꯃꯥꯕꯨ ꯅꯤꯡꯁꯤꯡꯕꯤꯔꯝꯗꯕ ꯑꯗꯨꯗ ꯃꯊ꯭ꯋꯥꯏ ꯅꯨꯡꯉꯥꯏꯇꯕꯒ ꯏꯕꯨꯡꯉꯣ ꯆꯦꯛꯀꯤ ꯊꯕꯛ ꯊꯥꯗꯠꯂꯝꯕꯒ ꯃꯄꯥ ꯆꯥꯅꯈꯤꯕꯒꯤ ꯋꯥꯔꯧꯖꯔꯤꯅꯤ ꯈꯪꯗ꯭ꯔꯗꯤ ꯑꯃꯨꯛ ꯏꯆꯦꯗꯅ ꯑꯩꯅ ꯑꯣꯏꯗꯕ ꯉꯥꯡꯗꯅ ꯃꯆꯥꯗꯣ ꯗ꯭ꯌꯨꯇꯤ ꯆꯠꯈ꯭ꯔꯦ ꯍꯥꯏꯖꯤꯜꯂꯤꯕꯅꯤ ꯇꯣꯟ ꯑꯃꯨꯛ ꯊꯣꯔꯛꯏ ꯈꯥꯎ ꯑꯆꯧꯕ ꯑꯃꯗ ꯃꯌꯥꯝꯗꯨ ꯄꯨꯂꯞ ꯍꯥꯞꯆꯤꯟꯕꯤꯔꯝꯃꯤ ꯗ꯭ꯔꯥꯏꯚꯔ ꯑꯗꯨꯒ ꯂꯣꯏꯅꯅ ꯀꯥꯔ ꯑꯗꯨꯗ ꯄꯣꯠ ꯆꯩꯁꯤꯡꯗꯨ ꯍꯥꯞꯂꯝꯃꯤ ꯇꯟꯖꯥꯗꯨꯗ ꯊꯥꯖ ꯂꯥꯛꯇꯨꯅ ꯀꯅꯥ ꯂꯥꯛꯀꯦ ꯇꯣꯟꯅ ꯄꯥꯕꯨꯡ ꯂꯥꯛꯑꯦ ꯅꯀꯨꯕꯣꯛꯇꯨꯔꯣ ꯇꯥꯅꯤꯡꯗꯦ ꯏꯀꯨꯕꯣꯛ ꯀꯥꯏꯅ ꯌꯥꯔꯦ ꯏꯕꯦꯝꯃ ꯈꯪꯖꯔꯦ ꯇꯥꯅꯤꯡꯗꯦꯀꯣ ꯔꯥꯖ ꯆꯠꯅꯕ ꯊꯣꯔꯛꯏ ꯃꯦꯝꯆꯥꯁꯨ ꯊꯤꯟꯗꯣꯛꯄ ꯊꯣꯔꯛꯏ ꯊꯥꯖꯅ ꯖꯦꯀꯣꯕꯀꯤ ꯄꯥꯕꯨꯡꯂꯣ ꯔꯥꯖꯅ ꯃꯥꯅꯤ ꯑꯣ ꯕꯦꯝꯃ ꯄꯥꯕꯨꯡ ꯆꯠꯂꯨꯈꯤꯒꯦꯀꯣ ꯅꯨꯡꯉꯥꯏꯇ꯭ꯔꯒꯅ ꯕꯥꯇꯣꯟꯗꯨ ꯔꯣꯖꯔꯗ ꯍꯦꯛ ꯊꯤꯜꯍꯜꯂꯛꯑꯒꯦ ꯌꯥꯔꯅꯤꯗ ꯄꯥꯕꯨꯡ ꯊꯕꯛꯁꯨ ꯌꯥꯝꯕꯒ ꯃꯇꯝꯁꯨ ꯀꯨꯏꯗ꯭ꯔꯦ ꯊꯤꯜꯂꯛꯇ꯭ꯔꯁꯨ ꯌꯥꯅꯤ ꯏꯃꯥ ꯑꯗꯨꯝ ꯂꯥꯛꯍꯜꯂꯒꯦ ꯔꯥꯖ ꯃꯈꯥ ꯇꯥꯕ ꯉꯝꯖꯔꯝꯗꯦ ꯃꯔꯝꯗꯤ ꯏꯃꯥ ꯑꯗꯨꯝ ꯂꯥꯛꯍꯜꯂꯒꯦ ꯍꯥꯏꯕꯗꯨꯗ ꯇꯣꯟ ꯂꯥꯛꯑꯔꯣꯏ ꯍꯥꯏꯕ ꯈꯪꯉꯝꯃꯤ ꯐꯔꯦ ꯂꯩꯍꯧꯔꯣ ꯔꯥꯖ ꯍꯦꯛ ꯆꯠꯈꯤꯕꯒ ꯃꯦꯝꯆꯥꯅ ꯃꯤꯅ ꯑꯁꯨꯛ ꯐꯖꯅ ꯉꯟꯇꯥ ꯂꯥꯛꯑꯣ ꯍꯥꯏꯔꯝꯃꯒ ꯏꯃꯥ ꯑꯗꯨꯝ ꯂꯥꯛꯍꯜꯂꯒꯦ ꯍꯩ ꯉꯥꯛꯄꯤꯕ ꯍꯩꯌꯨ ꯅꯊꯃꯣꯏꯗꯣ ꯆꯥꯎꯊꯣꯛꯎ ꯋꯥꯔꯧꯕ ꯍꯩꯒꯅꯨ ꯃꯤ ꯂꯨꯔꯒ ꯐꯠꯇꯕ ꯑꯃꯁꯨ ꯅꯁꯥꯗꯨꯗ ꯌꯥꯎꯔꯤꯌꯦ ꯀꯩ ꯊꯣꯛꯑꯦꯅ ꯇꯧꯖꯁꯥꯏꯅꯨ ꯌꯦꯡꯅꯤꯡꯗꯕꯅ ꯚꯥꯏ ꯀꯥꯟꯅꯗꯦ ꯕꯣꯔꯥ ꯆꯥꯕ ꯆꯠꯂꯨꯁꯤ ꯂꯥꯛꯑꯣ ꯕꯣꯔꯥ ꯆꯥꯐꯝꯗꯨꯗ ꯒꯨꯂꯤ ꯆꯥꯕ ꯃꯌꯥꯝ ꯂꯥꯛꯄꯅꯤ ꯑꯃ ꯈꯜꯂꯒ ꯆꯦꯟꯈ꯭ꯔꯣ ꯅꯁꯛꯇꯨ ꯌꯦꯡꯅꯤꯡꯗꯦ ꯃꯦꯝꯆꯥ ꯏꯁꯧ ꯂꯥꯡꯉꯒ ꯆꯠꯈ꯭ꯔꯦ ꯇꯣꯟꯅ ꯑꯁꯤꯅꯤ ꯑꯁꯨꯃꯥꯏꯅ ꯑꯗꯨꯝ ꯏꯁꯧ ꯂꯥꯡ ꯂꯩꯔꯕꯅꯤ ꯑꯩꯗꯤ ꯂꯩꯅꯤꯡꯗꯕꯅ ꯂꯣꯏꯔꯦ ꯌꯨꯝꯁꯤꯗ ꯅꯠꯇꯦ ꯑꯗꯨ ꯐꯠꯇꯕ ꯅꯨꯄꯥꯗꯨꯗ ꯀꯃꯥꯏꯅ ꯂꯨꯍꯣꯡꯗꯣꯏꯅꯣ ꯃꯥ ꯐꯠꯇꯕꯅꯤꯅ ꯃꯌꯥꯝꯗꯣ ꯐꯅ ꯐꯔꯁꯨ ꯆꯪꯅꯤꯡꯗ꯭ꯔꯦ ꯂꯣꯏꯅꯅꯤꯡꯗ꯭ꯔꯦ ꯈꯥꯔꯦ ꯄꯦꯜꯂꯦ ꯑꯣꯛꯑꯦ ꯊꯥꯖꯅ ꯑꯁ ꯈꯪꯗꯦꯗ ꯚꯥꯏ ꯗꯥꯜꯖꯤꯠꯅ ꯐꯣꯟ ꯇꯧꯔꯛꯑꯝꯃꯤ ꯑꯗꯨꯒꯤꯅꯤ ꯂꯥꯛꯏꯁꯦ ꯀꯩ ꯍꯥꯏꯒꯦ ꯃꯊꯥ ꯌꯥꯝꯅ ꯁꯥꯏ ꯗꯥꯜꯖꯤꯠꯁꯨ ꯃꯆꯤꯡꯗꯤ ꯐꯠꯇꯦ ꯍꯣꯏ ꯈꯔꯕꯨꯗꯤ ꯁꯥꯊꯤꯕꯅꯤ ꯃꯥꯁꯨ ꯑꯗꯣ ꯀꯩ ꯍꯥꯏꯔꯛꯀꯦꯕ ꯖꯦꯀꯣꯕꯀ ꯁꯨꯇꯤꯡ ꯃꯐꯝꯗ ꯎꯅꯅꯤ ꯍꯥꯏꯔꯛꯏ ꯀꯩꯒꯤ ꯊꯕꯛꯇꯨ ꯍꯟꯖꯤꯟꯕ ꯌꯥꯗ꯭ꯔ ꯃꯥꯜꯂꯦ ꯑꯗꯨꯒ ꯖꯦꯀꯣꯕ ꯎꯅꯔꯒ ꯀꯩꯗꯧꯗꯣꯏꯕ ꯑꯣ ꯐꯨꯅꯤ ꯑꯁ ꯑꯩꯗꯤ ꯄꯦꯜꯂꯦꯗꯀꯣ ꯑꯥꯗ ꯑꯃꯨꯛ ꯂꯥꯟ ꯁꯣꯛꯅꯕ ꯇꯥꯔꯦ ꯑꯩꯅ ꯊꯦꯝꯃꯕꯅꯤ ꯌꯥꯗꯦ ꯂꯦꯝ ꯊꯥꯔꯣ ꯍꯥꯏꯔꯤ ꯑꯁ ꯀꯃꯥꯏꯅ ꯇꯧꯅꯤ ꯑꯩꯅꯗꯤ ꯆꯠꯈꯤꯅꯣ ꯍꯥꯏꯖꯕꯅꯤ ꯖꯦꯀꯣꯕꯇꯣ ꯁꯪꯒ ꯌꯥꯝꯅ ꯆꯥꯎꯕꯅꯤ ꯗꯥꯜꯖꯤꯠꯇꯤ ꯍꯧꯖꯤꯛ ꯊꯕꯛꯁꯨ ꯇꯠꯂꯕꯅꯤꯅ ꯃꯗꯨꯒꯤ ꯍꯤꯡꯆꯥꯕꯗꯨꯒ ꯄꯥꯟꯅꯕ ꯉꯝꯃꯣꯏꯌꯦ ꯑꯗꯨꯅꯤ ꯑꯩꯁꯨ ꯃꯊꯥ ꯁꯥꯕꯅ ꯌꯥꯗ꯭ꯔꯦ ꯑꯃꯨꯛ ꯐꯠꯇꯅꯤꯡꯗ ꯊꯣꯛꯂꯗꯤ ꯀꯝꯗꯧꯅꯤ ꯊꯥꯖ ꯃꯊꯥꯗꯤ ꯅꯣꯏ ꯃꯌꯥꯝꯗꯒꯤ ꯑꯩꯅ ꯍꯦꯟꯅ ꯁꯥꯏ ꯀꯅꯥꯒꯤ ꯃꯤꯆꯪꯗꯅꯣ ꯑꯩꯅ ꯂꯦꯞꯇꯣꯏꯁꯦ ꯌꯦꯡꯉꯨ ꯕꯕꯥꯒꯤ ꯂꯤꯈꯨꯟ ꯐꯪꯅꯕ ꯍꯣꯠꯅꯕꯗ ꯗꯥꯜꯖꯤꯠꯀꯤ ꯃꯇꯦꯡ ꯂꯧꯈꯤꯕꯅꯤ ꯏꯕꯨꯡ ꯑꯁꯤꯅ ꯃꯆꯟ ꯑꯩꯒꯤꯗꯃꯛꯇ ꯑꯁꯨꯛ ꯌꯥꯝꯅ ꯍꯣꯠꯅꯕꯤꯗꯅ ꯃꯇꯝꯁꯨ ꯃꯥꯡꯕ ꯁꯦꯜ ꯃꯌꯥꯝꯁꯨ ꯇꯤꯡꯕ ꯑꯁꯣꯛ ꯑꯄꯟꯁꯨ ꯅꯪꯕ ꯑꯩꯅ ꯃꯔꯝ ꯑꯣꯏꯔꯒ ꯊꯕꯛꯁꯨ ꯇꯠꯂꯕ ꯑꯗꯨꯒ ꯃꯍꯥꯛ ꯌꯦꯛꯅꯕ ꯃꯍꯥꯛ ꯆꯟꯗꯥꯗꯨꯗ ꯑꯩꯅ ꯂꯩꯈꯤꯗ꯭ꯔꯕ ꯅꯣꯏꯁꯨ ꯑꯝꯇ ꯈꯜꯂꯨ ꯏꯃꯥꯅ ꯈꯜꯂꯤꯕꯁꯦ ꯌꯥꯅꯤꯡꯕ꯭ꯔꯕ ꯃꯋꯥ ꯁꯤꯈ꯭ꯔꯒ ꯃꯋꯥ ꯂꯧꯗ꯭ꯔꯦ ꯔꯥꯖꯅꯦꯅ ꯂꯨꯝꯈ꯭ꯔꯦ ꯑꯩꯈꯣꯏ ꯃꯥ ꯑꯣꯏꯅ ꯔꯥꯖꯇ ꯂꯨꯍꯣꯡꯕꯤꯔꯅꯤ ꯑꯁ ꯇꯨꯀꯠꯆꯩꯍꯦ ꯅꯪꯁꯤꯁꯨ ꯑꯁꯤꯕꯨ ꯋꯥꯅꯦꯅ ꯃꯥꯅ ꯑꯩ ꯌꯦꯡꯅꯤꯡꯗꯦ ꯑꯩꯅ ꯍꯦꯟꯅ ꯃꯥ ꯑꯣꯏꯅ ꯌꯦꯡꯅꯤꯡꯗꯕꯅ ꯂꯣꯏꯔꯦ ꯍꯟꯖꯤꯜꯂꯨ ꯌꯨꯝꯗꯒ ꯑꯝꯇ ꯑꯃꯨꯛ ꯍꯧꯔꯛꯑꯦ ꯀꯥꯟꯅꯗꯦ ꯅꯣꯏꯗ ꯑꯣꯏꯅ ꯂꯩꯔꯒꯦ ꯉꯁꯤꯗꯤ ꯑꯣ ꯅꯍꯥꯟꯅ ꯂꯩꯁꯥ ꯍꯣꯏꯗ ꯂꯩꯕ ꯉꯁꯤꯅ ꯑꯩꯈꯣꯏꯗ ꯌꯥꯏ ꯑꯩꯈꯣꯏ ꯃꯥ ꯑꯣꯏꯅꯤ ꯈꯟꯕꯗ ꯁꯤꯅꯤꯡꯉꯦ ꯑꯣꯏꯕ ꯔꯥꯖꯅ ꯂꯣꯏ ꯁꯦꯝꯖꯤꯟꯈ꯭ꯔꯦ